ꯌꯦꯠꯇꯒꯤ ꯍꯧꯅ ꯑꯗꯨꯝ ꯄꯩꯁꯥ ꯀꯌꯥ ꯌꯥꯝ ꯃꯌꯥꯝꯁꯤꯡ ꯑꯗꯨ ꯃꯁꯥ ꯂꯣꯏꯁꯪꯒꯤ ꯈꯧ ꯄꯨꯒꯗꯧꯕ ꯍꯤꯡꯒꯅꯤ ꯑꯃꯁꯨꯡ ꯍꯤꯡꯅꯕꯒꯤꯗꯃꯛꯇ ꯏꯀꯥꯏ ꯈꯨꯝꯅꯖꯔꯕꯤ ꯂꯩꯕꯥꯛꯄꯝ ꯁꯥꯟꯅꯕ ꯀꯧꯁꯤꯟꯖꯔꯤ꯫ ꯑꯐꯪ ꯑꯐꯪꯕ ꯃꯌꯥꯝ ꯑꯃ, ꯑꯩꯈꯣꯏ ꯊꯋꯥꯏ ꯌꯥꯎꯕ ꯃꯌꯥꯝ ꯑꯃ ꯆꯣꯡꯊꯣꯔꯛꯄꯗꯨ ꯃꯗꯨ ꯈꯛꯇꯅꯤ꯫ ꯍꯥꯏꯔꯤꯕꯁꯤꯡ ꯃꯩꯇꯩ ꯂꯩꯕ ꯖꯥꯠꯁꯤ ꯑꯩꯈꯣꯏ ꯏꯔꯝꯗꯝꯗ ꯂꯩꯔꯤꯕ ꯑꯩꯈꯣꯏ ꯈꯨꯟꯅꯥꯏ ꯑꯁꯤꯗ ꯄꯥꯡꯒꯜ ꯊꯣꯛꯄ ꯈꯨꯝꯕꯤꯔꯣ, ꯇꯟꯗꯦ ꯃꯥꯟꯗꯦ ꯅꯠꯇꯕ ꯍꯥꯏꯕ ꯃꯇꯝꯗ ꯃꯨꯊꯠꯂꯁꯤ ꯍꯥꯏꯕ꯫ ꯃꯌꯥꯏ ꯀꯥꯕ ꯆꯤꯟꯖꯥꯛ ꯃꯔꯨ ꯐꯪꯅ, ꯃꯅꯤꯄꯨꯔꯗꯒꯤ ꯗ꯭ꯔꯒ ꯃꯌꯥꯏ ꯀꯥꯕ ꯆꯤꯟꯖꯥꯛ ꯃꯔꯨ ꯐꯪꯅ, ꯏꯔꯝꯗꯝ ꯅꯝꯕꯣꯜꯗꯒꯤ ꯃꯌꯥꯏ ꯀꯥꯕ ꯆꯤꯟꯖꯥꯛ ꯃꯔꯨ ꯐꯪꯅ꯫ ꯊꯥꯒꯠꯆꯔꯤ꯫ ꯀꯦꯁꯁꯤꯗ ꯑꯩꯈꯣꯏ ꯁꯤꯗꯤ ꯂꯦꯟꯅ ꯊꯥꯒꯨꯝꯁꯤꯀꯣ ꯍꯥꯏꯅ ꯈꯜꯂꯝꯕ ꯌꯥꯏ꯫ ꯃꯤꯑꯣꯏ ꯑꯃꯈꯛ ꯗ꯭ꯔꯒ ꯆꯥꯕ ꯃꯇꯝꯁꯤꯗ ꯀꯅꯥ ꯀꯅꯥꯅ ꯁꯣꯛꯏꯁꯤ? ꯏꯃꯨꯡꯗꯨ ꯈꯛ ꯅꯠꯇꯦ, ꯏꯃꯨꯡꯗꯨ ꯈꯛꯇ ꯅꯠꯇꯦꯕ ꯗ꯭ꯔꯒꯁꯦ ꯆꯥꯕ ꯀꯥꯟꯗ ꯁꯣꯛꯏꯁꯤ꯫ ꯌꯨꯝꯂꯣꯟꯅꯕ ꯁꯣꯛꯂꯛꯀꯅꯤ, ꯂꯩꯀꯥꯏ ꯁꯣꯛꯂꯛꯀꯅꯤ, ꯈꯨꯡꯒꯪꯗꯣ ꯁꯣꯛꯂꯛꯀꯅꯤ꯫ ꯁꯨꯝ ꯂꯣꯏꯁꯤꯜꯂꯛꯄ ꯀꯥꯟꯗ ꯌꯥꯝꯅ ꯐꯖꯈ꯭ꯔꯕ ꯏꯃꯥ ꯂꯝꯗꯝ ꯃꯅꯤꯄꯨꯔꯁꯦ ꯗ꯭ꯔꯒꯅ ꯂꯣꯏꯁꯤꯟꯈꯤꯅꯤ꯫ ꯉꯁꯥꯏ ꯍꯥꯏꯕꯤꯈꯤꯗꯣ ꯑꯩꯈꯣꯏꯒꯤ ꯏꯆꯦ ꯑꯃꯅ, ꯑꯩꯈꯣꯏ ꯁꯤ ꯄꯨꯂꯞꯅ ꯊꯦꯡꯅꯃꯤꯟꯅꯕ ꯑꯃ ꯃꯊꯧ ꯇꯥꯏ꯫ ꯅꯠꯇ꯭ꯔꯒꯗꯤ ꯑꯩꯈꯣꯏꯒꯤ ꯃꯅꯤꯄꯨꯔꯁꯦ ꯂꯣꯏꯈ꯭ꯔꯒꯅꯤ ꯍꯥꯏꯕꯗꯨ꯫ ꯑꯩꯈꯣꯏꯒꯤ ꯄꯣꯄꯨꯂꯦꯁꯟ ꯌꯥꯝꯅ ꯄꯤꯛꯏ꯫ ꯑꯩꯈꯣꯏ ꯃꯁꯤꯒꯤ ꯃꯥꯌꯣꯛꯁꯤꯗꯒꯤ ꯏꯃꯨꯡꯗ ꯗ꯭ꯔꯒ ꯆꯥꯕ ꯂꯩꯔꯒꯁꯨ ꯏꯀꯥꯏꯕꯤꯒꯅꯨ, ꯍꯪꯒꯣꯏꯕꯤꯒꯅꯨ, ꯄꯨꯊꯣꯛꯑꯒ ꯑꯩꯈꯣꯏ ꯃꯌꯥꯝ ꯆꯪꯗꯅ ꯑꯉꯥꯡ ꯒ꯭ꯌꯥꯟ ꯇꯥꯗ꯭ꯔꯤꯕ, ꯚꯥꯞ ꯇꯥꯗ꯭ꯔꯤꯕ ꯑꯉꯥꯡꯁꯤꯡꯗꯣ ꯑꯐꯕ ꯂꯝꯕꯦꯟꯗ ꯄꯨꯅꯅꯕꯒꯤꯗꯃꯛꯇ ꯑꯩꯈꯣꯏ ꯖꯣꯏꯟꯠꯂꯤ ꯑꯦꯐꯔꯠ ꯑꯃ ꯍꯣꯠꯅꯃꯤꯟꯅꯕ ꯑꯃ ꯃꯊꯧ ꯇꯥꯕ꯭ꯔꯥ ꯍꯥꯏꯗꯨꯅ ꯈꯜꯂꯤ꯫ ꯁꯤꯡꯒꯤ ꯆꯦꯜꯂꯤꯕ, ꯆꯣꯡꯉꯤꯕ, ꯅꯨꯡꯗꯥꯡ, ꯑꯌꯨꯛ, ꯅꯨꯡꯊꯤꯜ ꯀꯥꯏꯗꯅ ꯆꯦꯜꯂꯤꯁꯦ, ꯁꯤ ꯈꯛꯇꯅ ꯊꯥꯗꯣꯛꯄꯗꯁꯨ ꯉꯝꯃꯣꯏ꯫ ꯄ꯭ꯔꯖꯥꯒꯤ ꯄꯥꯔꯇꯤꯁꯤꯄꯦꯁꯟ, CSOsꯀꯤ ꯄꯥꯔꯇꯤꯁꯤꯄꯦꯁꯟ, ꯁꯤ ꯈꯛꯇ ꯅꯠꯇꯅ ꯑꯩꯈꯣꯏ ꯄꯨꯝꯅꯃꯛꯀꯤ ꯏꯟꯗꯤꯕꯤꯖꯨꯋꯦꯜ, ꯑꯩꯈꯣꯏ ꯑꯃꯃꯝꯇ ꯑꯣꯏꯅ ꯑꯩꯈꯣꯏ ꯏꯁꯥ ꯏꯁꯥꯒꯤ ꯔꯦꯁꯄꯣꯟꯁꯤꯕꯤꯂꯤꯇꯤꯅꯤꯀꯣ, ꯏꯁꯥ ꯏꯁꯥꯒꯤ ꯏꯊꯧꯅꯤꯀꯣ ꯍꯥꯏꯗꯨꯅ ꯑꯩꯈꯣꯏ ꯊꯦꯡꯅꯃꯤꯟꯅꯕ ꯑꯃ ꯃꯊꯧ ꯇꯥꯕ꯭ꯔꯥ ꯍꯥꯏꯗꯅ ꯈꯟꯖꯩ꯫ ꯅꯠꯇ꯭ꯔꯒꯗꯤ ꯉꯁꯥꯏ ꯍꯥꯏꯕꯤꯕꯗꯨ, ꯃꯅꯤꯄꯨꯔꯒꯤ ꯄꯣꯄꯨꯂꯦꯁꯟ ꯂꯥꯈ 28ꯃꯨꯛꯇ ꯐꯨꯔꯨꯞ ꯀꯌꯥ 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 ꯀꯌꯥꯅ ꯁꯥꯔꯤꯕ ꯏꯃꯥ ꯂꯝꯗꯝ ꯃꯅꯤꯄꯨꯔꯁꯦ ꯈꯔꯅ ꯊꯤꯕ ꯀꯥꯟꯗ ꯄꯣꯄꯨꯂꯦꯁꯟ ꯋꯥꯡꯉꯤ, ꯈꯔꯅ ꯅꯦꯝꯃꯤ꯫ ꯌꯥꯝꯅ ꯅꯦꯝꯕ ꯀꯩꯅꯣꯁꯨ ꯌꯥꯎꯈ꯭ꯔꯦ꯫ ꯗ꯭ꯔꯒꯁꯤꯅ ꯃꯆꯦꯠ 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 ꯑꯣꯏꯅ ꯆꯥꯁꯤꯜꯂꯛꯄ ꯀꯥꯟꯁꯤꯗꯗꯤ, ꯑꯩꯈꯣꯏ ꯁꯤꯗꯒꯤ ꯆꯠꯄ ꯀꯥꯟꯁꯤꯗ ꯁ꯭ꯋꯥꯏꯁꯦ ꯈꯛꯇ ꯅꯠꯇꯦ, ꯀꯦꯟꯗ꯭ꯔ, ꯑꯩꯒꯤ ꯀꯦꯟꯗ꯭ꯔ ꯑꯥꯗꯒꯤ ꯍꯧꯔꯒ ꯑꯩꯈꯣꯏꯒꯤ ꯁꯤꯒꯤ ꯀꯦꯟꯗ꯭ꯔ ꯂꯣꯏꯕ ꯅꯝꯕꯣꯜꯒ ꯇꯥꯏꯅꯕꯁꯤꯐꯥꯎꯗ ꯑꯩꯅ ꯗ꯭ꯔꯒ ꯆꯥꯔꯤꯕꯁꯤ ꯀꯅꯥ ꯀꯅꯥꯅꯣ ꯁꯨꯝ ꯍꯪꯕ ꯀꯥꯟꯁꯤꯗ ꯈꯨꯡꯒꯪ ꯑꯃꯐꯥꯎ ꯌꯥꯎꯗꯦꯅ ꯗ꯭ꯔꯒ ꯆꯥꯗꯦ ꯍꯥꯏꯕ ꯃꯤꯑꯣꯏ ꯑꯃꯐꯥꯎ꯫ ꯁꯤ ꯑꯩ ꯗꯥꯏꯔꯦꯛ ꯊꯦꯡꯅꯖꯕ ꯉꯥꯛꯇꯅꯤꯀꯣ꯫ ꯁꯨꯃꯥꯏꯅ ꯇꯧꯗꯅ ꯅꯝꯕꯣꯜꯒꯤ ꯀꯦꯟꯗ꯭ꯔꯁꯤꯁꯨ, ꯑꯣꯏꯅꯥꯝꯒꯤ ꯀꯦꯟꯗ꯭ꯔꯗꯁꯨ, ꯅꯥꯎꯔꯤꯌꯥꯒꯤ ꯀꯦꯟꯗ꯭ꯔꯗꯁꯨ, ꯑꯩꯈꯣꯏꯒꯤ ꯕꯤꯁꯦꯟꯄꯨꯔꯒꯤ ꯀꯦꯟꯗ꯭ꯔꯗꯁꯨ ꯁꯨꯡꯁꯣꯏ ꯁꯣꯏꯗꯅ ꯌꯥꯎꯔꯝꯃꯒꯅꯤ꯫ ꯑꯗꯨ ꯑꯣꯏꯔꯗꯤ ꯍꯧꯒꯠꯂꯛꯏꯕ ꯅꯍꯥꯁꯤꯡ, ꯇꯨꯡꯒꯤ ꯌꯨꯝꯕꯤꯔꯦꯜ ꯑꯣꯏꯒꯗꯧꯔꯤꯕ ꯅꯍꯥꯁꯤꯡꯁꯤꯒꯤ ꯀꯌꯥꯃꯨꯛꯁꯨ ꯌꯥꯝꯅ ꯁꯣꯛꯑꯝꯃꯒꯗꯒꯦ ꯍꯥꯏꯕꯁꯦ ꯑꯩꯈꯣꯏ ꯈꯪꯃꯤꯟꯅꯕ ꯑꯃ ꯃꯊꯧ ꯇꯥꯏ꯫ ꯏꯁꯥ ꯄꯨꯡ 2 ꯆꯞ ꯆꯥꯅ ꯍꯧꯒꯅꯤ ꯍꯥꯏꯗꯅ ꯉꯁꯥꯏ ꯄꯨꯡ 2 ꯇꯥꯗ꯭ꯔꯤꯉꯩꯒꯤ ꯃꯌꯥꯝ ꯐꯝꯕꯤꯔꯒ, ꯃꯌꯥꯝ ꯑꯩꯈꯣꯏ ꯉꯁꯤꯒꯤ ꯃꯤꯐꯝꯁꯤ ꯐꯝꯗꯕ ꯌꯥꯗꯦꯀꯣ ꯍꯥꯏꯕꯒꯤ ꯋꯥꯈꯜꯂꯣꯟꯗ ꯉꯁꯤ ꯂꯥꯛꯏꯁꯦ꯫ ꯁꯤꯁꯤꯅ ꯇꯥꯛꯄꯗꯤ ꯉꯁꯤ ꯑꯩꯈꯣꯏ ꯊꯧꯅꯥ ꯂꯩꯅ ꯏꯁꯥ ꯏꯁꯥꯒꯤ ꯔꯦꯁꯄꯣꯟꯁꯤꯕꯤꯂꯤꯇꯤꯅꯤ, ꯏꯁꯥ ꯏꯁꯥꯒꯤ ꯏꯊꯧꯅꯤ ꯍꯥꯏꯗꯅ ꯈꯜꯂꯒ ꯂꯣꯏꯅ ꯊꯣꯛꯄꯤꯔꯛꯄ ꯑꯣꯏꯔꯝꯒꯅꯤ ꯍꯥꯏꯗꯅ ꯑꯩꯁꯨ ꯊꯥꯖꯩ꯫ ꯑꯩꯈꯣꯏꯒꯤ ꯇꯨꯡꯒꯤ ꯀꯩꯅꯣ ꯀꯜꯍꯧꯁꯤ, ꯑꯩꯈꯣꯏꯒꯤ ꯐꯖꯈ꯭ꯔꯕ ꯀꯜꯆꯔ, ꯀꯝꯃ꯭ꯌꯨꯅꯤꯇꯤ ꯃꯌꯥꯝꯒꯤ ꯐꯖꯈ꯭ꯔꯕ ꯀꯜꯆꯔ, ꯑꯜꯇꯤꯃꯦꯠꯂꯤ ꯑꯩꯈꯣꯏꯒꯤ ꯃꯤ ꯂꯩꯍꯧꯗ꯭ꯔꯒꯗꯤ, ꯑꯩꯈꯣꯏꯒꯤ ꯐꯨꯔꯨꯞ ꯃꯌꯥꯝꯗꯨꯒꯤ ꯃꯤ ꯖꯥꯇꯤ ꯍꯥꯏꯗꯣ ꯂꯩꯍꯧꯗ꯭ꯔꯒꯗꯤ ꯀꯃꯥꯏꯅ ꯑꯩꯈꯣꯏꯒꯤ ꯀꯜꯆꯔꯁꯤ ꯀꯃꯥꯏꯅ ꯄ꯭ꯔꯤꯖꯔꯚ ꯇꯧꯒꯗꯧꯔꯤꯕꯅꯣ? ꯑꯗꯨꯅ ꯉꯁꯤ ꯑꯩ ꯑꯄꯤꯜ ꯇꯧꯖꯅꯤꯡꯕꯗꯤ, ꯁꯤꯒꯤꯁꯤ ꯉꯁꯤ ꯊꯧꯃꯤꯁꯤꯡ, ꯁꯤꯁꯤꯒꯤ ꯊꯧꯃꯤꯁꯤꯡ ꯈꯟꯕ ꯍꯥꯏ, ꯊꯧꯃꯤꯁꯤꯡ, ꯍꯣꯏ, ꯁꯤꯒꯤ ꯒ꯭ꯔꯨꯞꯁꯤꯒꯤ ꯑꯣꯐꯤꯁ ꯕꯦꯔꯔꯁꯤꯡ ꯑꯃ ꯈꯜꯂꯒꯅꯤ꯫ ꯁꯤꯒꯤ ꯈꯛꯇ ꯔꯦꯁꯄꯣꯟꯁꯤꯕꯤꯂꯤꯇꯤ ꯅꯠꯇꯦ, ꯑꯩꯈꯣꯏ ꯂꯣꯏꯅꯃꯛꯀꯤꯅꯤ꯫ ꯉꯁꯤꯒꯤ ꯃꯤꯇꯤꯡꯁꯤꯗ ꯌꯥꯎꯕ ꯃꯌꯥꯝꯒꯤꯁꯨ ꯃꯤꯇꯤꯡꯁꯤꯗ ꯌꯥꯎꯗꯕ ꯄꯨꯝꯅꯃꯛꯀꯤꯁꯨ ꯑꯩꯈꯣꯏ ꯁꯤꯒꯤꯁꯦ ꯑꯩꯈꯣꯏ ꯆꯞ ꯆꯥꯕꯤ ꯑꯩꯈꯣꯏ ꯊꯦꯡꯅꯃꯤꯟꯅꯕ ꯃꯊꯧ ꯇꯥꯕ꯭ꯔꯥ ꯍꯥꯏꯗꯅ ꯈꯟꯖꯩ꯫ ꯑꯩꯍꯥꯛ ꯗꯥꯇꯥ ꯃꯅꯤꯄꯨꯔꯁꯦ ꯀꯔꯤ ꯐꯤꯕꯝꯗ ꯂꯩꯔꯤꯒꯦ ꯍꯥꯏꯕꯁꯦ ꯑꯩꯈꯣꯏ ꯁꯨꯝ ꯀꯨꯞꯅ, ꯌꯥꯝ ꯀꯨꯞꯅ ꯌꯦꯡꯕ ꯀꯥꯟꯁꯤꯗ ꯑꯩꯈꯣꯏ ꯐꯤꯕꯝ ꯐꯅ ꯂꯩꯇꯦ꯫ ꯇꯨꯡ ꯆꯍꯤ 25ꯒꯤ ꯃꯇꯨꯡꯁꯤꯗ ꯀꯃꯥꯏꯅ ꯇꯧꯍꯧꯒꯗꯧꯅꯣ ꯍꯥꯏꯁꯦ ꯑꯩꯈꯣꯏ ꯈꯜꯍꯧꯕ ꯃꯊꯧ ꯇꯥꯏ꯫ ꯆꯍꯤ ꯑꯃꯒꯤ, ꯑꯅꯤꯒꯤ, ꯃꯉꯥꯒꯤ ꯅꯠꯇꯕ 20, 25ꯒꯤ ꯃꯇꯨꯡꯁꯤꯗ ꯀꯃꯥꯏꯅ ꯇꯧꯍꯧꯒꯗꯧꯅꯣ? ꯍꯧꯖꯤꯛ ꯌꯦꯡꯕꯤꯌꯨꯅꯦ, ꯗ꯭ꯔꯒꯀꯤ ꯔꯤꯍꯦꯕꯤꯂꯤꯇꯦꯁꯟ ꯁꯦꯟꯇꯔꯁꯤꯗ ꯀꯌꯥ ꯀꯌꯥ ꯊꯝꯅꯔꯦ? ꯗ꯭ꯔꯒꯀꯤ ꯔꯤꯍꯦꯕꯤꯂꯤꯇꯦꯁꯟ ꯁꯦꯟꯇꯔꯁꯤꯗ ꯏꯃꯨꯡ ꯀꯌꯥ ꯀꯌꯥ ꯇꯨꯝꯕ ꯌꯥꯎꯈ꯭ꯔꯦ? ꯃꯁꯤꯁꯦ ꯀꯨꯞꯊꯅ, ꯌꯥꯝ ꯀꯨꯞꯊꯅ ꯑꯩꯈꯣꯏ ꯌꯦꯡꯃꯤꯟꯅꯕ ꯑꯃ ꯃꯊꯧ ꯇꯥꯕ꯭ꯔꯥ ꯍꯥꯏꯗꯅ ꯈꯟꯖꯩ꯫ ꯂꯨꯔꯕ ꯇꯥꯡꯀꯛꯅꯤ ꯍꯧꯖꯤꯛ ꯑꯩꯈꯣꯏ ꯃꯅꯤꯄꯨꯔꯒꯤ꯫ ꯁꯤꯒꯤꯁꯤꯗ ꯑꯩꯈꯣꯏ ꯆꯍꯤ ꯈꯔꯁꯤꯗ ꯑꯩꯈꯣꯏ ꯀꯜꯍꯧꯗ꯭ꯔꯕ, ꯆꯍꯤ ꯈꯔꯁꯤꯗ ꯑꯩꯈꯣꯏ ꯃꯌꯥꯝ ꯈꯨꯠꯁꯝꯃꯤꯟꯅꯔꯒ, ꯑꯩꯈꯣꯏ ꯃꯌꯥꯝ ꯀꯃꯤꯠꯃꯦꯟꯠ ꯑꯃꯒ ꯂꯣꯏꯅꯅ ꯑꯩꯈꯣꯏꯒꯤ ꯏꯃꯥ ꯂꯝꯗꯝ ꯃꯅꯤꯄꯨꯔꯁꯦ ꯀꯜꯍꯧꯗꯕ ꯌꯥꯗꯦ꯫ ꯏꯃꯥ ꯂꯝꯗꯝ ꯃꯅꯤꯄꯨꯔꯗ ꯂꯩꯔꯤꯕ ꯑꯩꯈꯣꯏ ꯈꯨꯟꯗꯥꯃꯤꯟꯅꯔꯤꯕ ꯃꯌꯥꯝꯁꯦ ꯑꯩꯈꯣꯏ ꯅꯨꯡꯁꯤ ꯆꯥꯟꯅꯅ ꯑꯐꯕ ꯂꯝꯕꯦꯟ ꯈꯛꯇꯗ ꯇꯧꯃꯤꯟꯅꯗꯕ ꯌꯥꯗꯦ ꯍꯥꯏꯕꯒꯤ ꯋꯥꯈꯜꯂꯣꯟꯁꯦ ꯍꯦꯛ ꯈꯟꯗ꯭ꯔꯕ ꯆꯍꯤ 20, 25ꯒꯤ ꯃꯇꯨꯡꯁꯤꯗ ꯑꯩꯈꯣꯏꯒꯤ ꯃꯅꯤꯄꯨꯔꯁꯦ ꯂꯣꯏꯕꯒꯤ ꯐꯤꯕꯝꯗ ꯂꯩꯔꯒꯅꯤ꯫ ꯌꯥꯝꯅ ꯀꯤꯅꯤꯡꯉꯥꯏ ꯑꯣꯏꯕ ꯃꯐꯝꯗꯅꯤ ꯍꯧꯖꯤꯛ ꯂꯩꯔꯤꯁꯦ꯫ ꯀꯥꯗ ꯀꯌꯥ ꯂꯩꯔꯤ, ꯀꯔꯝꯕ ꯐꯤꯕꯝꯗ ꯂꯩꯔꯤꯒꯦ ꯍꯥꯏꯕꯁꯦ ꯑꯩꯈꯣꯏ, ꯑꯩꯒꯤ ꯃꯔꯤ ꯃꯇꯥꯅꯤ, ꯑꯩꯒꯤ ꯅꯛꯁꯟꯅꯕꯅꯤ, ꯃꯁꯤꯒꯤ ꯑꯉꯥꯡꯁꯦ ꯗ꯭ꯔꯒ ꯂꯂꯣꯜꯂꯤꯕꯅꯤ, ꯑꯗꯨꯅ ꯀꯟꯁꯤ, ꯈꯣꯠꯁꯤ, ꯇꯧꯁꯤ ꯍꯥꯏꯕꯁꯦ ꯑꯩꯈꯣꯏ ꯄꯨꯂꯞ ꯆꯞ ꯃꯥꯟꯅꯅ ꯑꯩꯈꯣꯏ ꯃꯥꯟꯅꯔꯒ ꯊꯤꯡꯃꯤꯟꯅꯁꯤ꯫ ꯂꯩꯊꯣꯛ ꯂꯩꯁꯤꯟ ꯇꯧꯔꯀꯥꯟꯗ ꯉꯥꯜꯂꯤꯉꯩ ꯇꯥꯟꯖꯥꯗ ꯂꯣꯛ ꯐꯠ ꯊꯨꯡ ꯗ꯭ꯔꯒꯀꯤ ꯏꯁꯨꯁꯤꯗꯒꯤꯗꯤ ꯅꯍꯥꯟ ꯑꯣꯅꯔꯦꯕꯜ CMꯅ ꯍꯥꯏꯕ, ꯀꯔꯤꯅꯣꯅꯦ ꯁꯤꯕꯨ, ꯀꯅꯥ ꯀꯅꯥꯅ ꯊꯑꯣꯏꯅ ꯑꯩꯈꯣꯏ ꯃꯌꯥꯝꯁꯦ ꯍꯥꯠꯇꯣꯛꯑꯒꯦꯅ ꯈꯜꯂꯕ ꯖꯥꯠꯂꯥ ꯍꯥꯏꯗꯅ ꯑꯣꯅꯔꯦꯕꯜ CM ꯍꯥꯏꯕ ꯋꯥꯍꯩ ꯑꯃ ꯐꯦꯁꯕꯨꯛꯇꯁꯨ ꯚꯥꯏꯔꯦꯜ ꯆꯠꯂꯤꯕꯅꯦ꯫ ꯑꯗꯣ ꯊꯑꯣꯏꯅ ꯃꯥꯅ ꯍꯥꯏꯕꯗꯣ, ꯊꯑꯣꯏꯅ ꯑꯩꯈꯣꯏ ꯃꯌꯥꯝ ꯁꯤꯒꯤ ꯃꯥꯌꯣꯛꯁꯤꯗ ꯊꯦꯡꯅꯃꯤꯟꯅꯕ ꯃꯊꯧ ꯇꯥꯏ ꯍꯥꯏꯗꯅ ꯃꯥꯅ ꯌꯥꯝ ꯑꯀꯟꯕ ꯈꯣꯜꯂꯥꯎ ꯑꯃ ꯂꯥꯎꯈꯤꯕꯅꯦ꯫ ꯁꯤꯒꯤꯁꯤꯗ ꯄꯣꯂꯤꯇꯤꯛꯁꯀꯤ ꯅꯠꯇꯦ, ꯗꯣꯂꯥ ꯗꯣꯂꯤꯒꯤ ꯋꯥꯐꯝ ꯅꯠꯇꯦ꯫ ꯄꯣꯂꯤꯇꯤꯛꯁ ꯇꯧꯔꯤꯕ ꯑꯩꯈꯣꯏꯁꯨ ꯃꯤꯑꯣꯏꯕ ꯖꯥꯇꯤ ꯑꯩꯈꯣꯏ ꯂꯩꯇ꯭ꯔꯒꯗꯤ ꯀꯔꯤ ꯄꯣꯂꯤꯇꯤꯛꯁꯅꯣꯕ ꯇꯧꯒꯗꯣꯏꯁꯦ? ꯑꯗꯨꯒꯤ ꯐꯤꯕꯝꯗꯨ ꯌꯧꯁꯤꯜꯂꯛꯀꯗꯧꯔꯦ ꯑꯩꯈꯣꯏ ꯍꯧꯖꯤꯛ꯫ ꯑꯗꯨꯅ ꯉꯁꯤ ꯇꯤꯟꯕꯤꯔꯤꯕ ꯑꯍꯜ ꯂꯃꯟ, ꯏꯃꯥ ꯏꯕꯦꯟ, ꯏꯆꯤꯜ ꯏꯅꯥꯎ, ꯏꯆꯦ ꯏꯆꯟ, ꯏꯁꯥ ꯏꯁꯥꯒꯤ ꯔꯦꯁꯄꯣꯟꯁꯤꯕꯤꯂꯤꯇꯤꯅꯤ ꯍꯥꯏꯅ ꯈꯜꯂꯒ, ꯀꯔꯤꯒꯨꯝꯕ ꯏꯃꯨꯡ ꯃꯅꯨꯡꯗ ꯗ꯭ꯔꯒ ꯆꯥꯕ ꯀꯩꯀꯩ ꯌꯥꯎꯔꯒꯁꯨ ꯄꯨꯊꯣꯛꯄꯤꯔꯒ ꯃꯍꯥꯛꯇꯣ ꯑꯆꯨꯝꯕ ꯂꯝꯕꯦꯟꯗꯨꯗ ꯆꯠꯅꯅꯕꯒꯤꯗꯃꯛꯇ, ꯃꯍꯥꯛꯀꯤ ꯍꯛꯆꯥꯡ ꯁꯣꯛꯇꯅꯕꯒꯤꯗꯃꯛꯇ ꯑꯩꯈꯣꯏ ꯃꯌꯥꯝ ꯄꯨꯟꯅꯃꯛ ꯍꯣꯠꯅꯃꯤꯟꯅꯁꯤ꯫ ꯃꯔꯝꯗꯤ ꯗ꯭ꯔꯒ ꯍꯥꯏꯁꯤ ꯌꯥꯝꯅ ꯈ꯭ꯋꯥꯏꯗꯒꯤ ꯀꯤꯅꯤꯡꯉꯥꯏ ꯑꯣꯏꯕ ꯑꯃꯅ, ꯌꯥꯝꯅ ꯑꯃꯒ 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 ꯑꯃꯗ ꯁꯟꯗꯣꯛꯄꯁꯦ ꯑꯩꯈꯣꯏꯒꯤ ꯌꯥꯝꯅ ꯊꯨꯕꯗꯧꯅ ꯇꯧꯏ꯫ ꯉꯁꯤꯅ ꯑꯉꯥꯡ ꯑꯃ ꯆꯥꯔꯝꯃꯦ, ꯍꯞꯇꯥ ꯆꯠꯃꯤꯟꯅꯗꯕ ꯌꯥꯗꯦ꯫ ꯌꯥꯝꯅ ꯀꯃꯤꯇꯦꯗ ꯑꯣꯏꯅ ꯑꯩꯈꯣꯏ ꯁꯤꯒꯤ